ꯃꯀꯣꯛꯀꯁꯦ ꯁꯝ ꯌꯥꯎꯗ꯭ꯔꯕꯅꯤꯅ ꯐꯖꯅ ꯏꯪꯉꯤꯌꯦ꯫ ꯑꯁꯥꯝꯗ ꯈ꯭ꯋꯥꯏ ꯆꯥꯎꯈꯠꯇꯕ ꯂꯝꯕꯤꯁꯦ ꯑꯩꯈꯣꯏ ꯆꯪꯐꯝꯁꯦ ꯑꯣꯏꯔꯝꯃꯅꯤ꯫ ꯁꯣꯝꯗꯩ ꯆꯠꯈ꯭ꯔꯒ ꯗꯤꯃꯥꯄꯨꯔ, ꯍꯣꯖꯥꯏ, ꯂꯣꯏ ꯒꯨꯋꯥꯍꯥꯇꯤ ꯂꯣꯏ ꯆꯠꯈ꯭ꯔꯗꯕꯅꯤ ꯁꯤ ꯂꯝꯕꯤꯁꯤꯗꯤ꯫ Welcome back to my channel, guys. ꯑꯩꯈꯣꯏ ꯈꯨꯟꯒꯤ ꯃꯃꯥꯡ ꯂꯩꯀꯥꯏ, ꯑꯩꯈꯣꯏ ꯁꯣꯝꯁꯤꯅ ꯃꯅꯤꯡ ꯂꯩꯀꯥꯏ ꯀꯧꯋꯦꯕꯀꯣ꯫ ꯑꯗꯣ ꯃꯅꯤꯡ ꯂꯩꯀꯥꯏꯁꯦ ꯀꯣꯏꯔꯒ ꯎꯠꯄ ꯌꯥꯗꯦꯕ, ꯃꯔꯝꯗꯤ ꯃꯅꯤꯡ ꯂꯩꯀꯥꯏꯁꯦ ꯂꯝꯕꯤ ꯈꯔ ꯐꯠꯇꯦ, ꯑꯗꯨꯗꯨꯅ ꯐꯔꯛ ꯇꯥꯕꯒꯤ ꯃꯅꯤꯡ ꯂꯩꯀꯥꯏꯁꯦ ꯋꯦꯗꯔ ꯈꯔꯒ ꯂꯝꯕꯤ ꯐꯈ꯭ꯔ ꯃꯇꯨꯡꯗ ꯇꯞꯅ ꯏꯪꯅ ꯑꯣꯏꯅ ꯎꯠꯂꯛꯑꯒꯦꯅ ꯇꯧꯕꯅꯦꯕ꯫ ꯑꯗꯣ ꯃꯃꯥꯡ ꯂꯩꯀꯥꯏ ꯑꯩꯈꯣꯏꯒꯤ ꯃꯩꯇꯩ ꯀꯗꯥꯏꯗꯒꯤ ꯀꯗꯥꯏ ꯐꯥꯎ ꯇꯥꯏ, ꯑꯗꯨꯒ ꯑꯗꯨꯒꯤ ꯃꯇꯨꯡꯗ ꯑꯁꯥꯃꯤꯁ ꯈꯨꯟ ꯀꯃꯥꯏꯅ ꯇꯥꯒꯦ ꯍꯥꯏꯗꯣ, ꯑꯗꯨꯒ ꯑꯩ ꯑꯗꯨꯝ ꯃꯊꯪ ꯇꯥꯕ ꯎꯠꯆꯔꯛꯀꯦ ꯃꯌꯥꯝ꯫ ꯑꯗꯨꯅ ꯚꯤꯗꯤꯑꯣꯗ ꯁ꯭ꯇꯦ ꯇꯧꯗꯨꯅ ꯂꯩꯕꯤꯌꯨ꯫ हम लोग का जो गांव है, इसको हम लोग मनिंग लेकाई बोलते हैं, जो कि बैक पार्ट का गांव है, और वो जो कि फ्रंट लाइन है। फ्रंट लाइन में कितना मणिपुरी कम्युनिटी पीपल रहते हैं और कहाँ तक, मतलब, शुरू होके कहाँ से कहाँ तक ख़त्म होता है, उसको मैं शेयर करूँगा। तो हम लोग का जो भी गांव है, उसका, मतलब, जो फ्रंट लाइन है, ममांग लेकाई बोलते हैं उसको, मतलब, तो उसी को मैं शेयर कर रहा हूँ। आप लोग देखते जाइए, वीडियो में बने रहिए। मेरे साथ प्रीतम है, प्रीतम स्कूटी चलाएगा, आज स्कूटी का सफ़र करेंगे। ꯀꯨꯏꯔ ꯃꯇꯨꯡꯗ ꯁ꯭ꯀꯨꯇꯤ ꯇꯣꯡꯕꯅꯦ꯫ ꯀꯣꯛꯀꯁꯦ ꯁꯝ ꯌꯥꯎꯗ꯭ꯔꯕꯅꯤꯅ ꯐꯖꯅ ꯏꯪꯉꯤꯌꯦ꯫ ꯑꯗꯣ ꯑꯩꯅ ꯄ꯭ꯔꯤꯇꯝꯅ ꯍꯥꯏꯁꯦ, "ꯅꯪ ꯇꯨꯒꯦꯔꯥ ꯈꯣꯠꯀꯦꯔꯥ ꯇꯨꯁꯤꯜꯂꯁꯨꯀꯣ, ꯑꯩꯕꯨꯗꯗꯤ ꯇꯨꯍꯟꯕꯤꯒꯅꯨ" ꯁꯤꯅꯦ ꯑꯩꯅ ꯍꯥꯏꯁꯦ꯫ ꯑꯩ ꯇꯨꯅꯤꯡꯗꯦꯕꯀꯣ꯫ ꯑꯩꯈꯣꯏ ꯊꯣꯛꯐꯝ ꯂꯝꯕꯤꯁꯦ ꯌꯦꯡꯉꯨ ꯇꯨ ꯃꯌꯥꯝ꯫ ꯃꯁꯤꯗꯕꯨ ꯀꯗꯥꯏꯗ ꯀꯃꯥꯏꯅ ꯊꯣꯛꯇꯣꯏꯅꯣꯕ? ꯑꯁꯥꯝꯗ ꯈ꯭ꯋꯥꯏ ꯆꯥꯎꯈꯠꯇꯕ ꯂꯝꯕꯤꯁꯦ ꯑꯩꯈꯣꯏ ꯆꯪꯐꯝꯁꯦ ꯑꯣꯏꯔꯝꯃꯅꯤ꯫ ꯅꯠꯇ꯭ꯔ ꯄ꯭ꯔꯤꯇꯝ? ꯈ꯭ꯋꯥꯏꯗꯒꯤ ꯆꯥꯎꯈꯠꯇꯕ ꯂꯝꯕꯤꯁꯦ ꯑꯩꯈꯣꯏ ꯆꯪꯐꯝꯁꯦ ꯑꯣꯏꯔꯝꯃꯅꯤꯕ꯫ ꯑꯗꯣ ꯍꯧꯖꯤꯛꯐꯥꯎ ꯁꯦꯝꯕꯤꯗ꯭ꯔꯤ, ꯀꯩꯗꯧꯔꯤꯅꯣ ꯈꯪꯗꯦ꯫ ꯍꯟꯗꯛ ꯏꯪꯊꯝꯊꯥꯗꯗꯤ ꯁꯦꯝꯕꯤꯒꯅꯤꯗꯤ ꯍꯥꯏ꯫ ꯚꯥꯞ ꯃꯦꯟ ꯇꯥꯗ꯭ꯔꯦ꯫ सबसे खराब अगर रास्ता है, हम लोग का यहाँ का रास्ता है, हम लोग का सिर्फ इस गांव का। तो कब बनाएगा पता नहीं, देखते कब बनाते। ꯑꯗꯨꯗꯤ ꯖꯔꯅꯤ ꯍꯧꯔꯦ ꯃꯌꯥꯝ꯫ ꯑꯩꯈꯣꯏ ꯃꯅꯤꯡ ꯂꯩꯀꯥꯏꯗꯒꯤ ꯊꯣꯛꯂꯦ, ꯃꯃꯥꯡ ꯂꯩꯀꯥꯏ ꯆꯠꯄ ꯍꯧꯔꯦ꯫ ꯑꯩꯗꯤ ꯁꯛ ꯌꯥꯝ ꯄꯨꯊꯣꯛꯑꯔꯣꯏꯒꯦ, ꯑꯩ ꯃꯐꯝ ꯑꯣꯏꯅ ꯎꯠꯆꯔꯛꯀꯦ, ꯃꯌꯥꯝ ꯌꯦꯡꯉ ꯆꯠꯄꯤꯔꯣ꯫ तो यहाँ से शुरू होता है हम लोग का ममांग लेकाई का जर्नी। ꯚꯤꯗꯤꯑꯣꯗꯣ ꯍꯥꯟꯅꯁꯨ ꯎꯕꯤꯗꯨꯅꯤꯀꯣ꯫ ꯁ꯭ꯋꯥꯏꯗꯒꯤ ꯍꯧꯔꯦ ꯖꯔꯅꯤꯁꯦ꯫ ꯁ꯭ꯋꯥꯏꯗꯒꯤ ꯍꯧꯔꯦ꯫ ꯁ꯭ꯋꯥꯏꯗꯒꯤ ꯃꯩꯇꯩ ꯇꯥꯕ ꯍꯧꯔꯦꯀꯣ꯫ ꯁꯤ ꯃꯩꯇꯩ ꯉꯥꯛꯇꯅꯤ, ꯃꯩꯇꯩ ꯉꯥꯛꯇꯅꯤ ꯃꯌꯥꯝ꯫ ꯑꯗꯒꯤꯗꯤ ꯑꯗꯨꯝ ꯃꯩꯇꯩ ꯉꯥꯛꯇꯅꯤ꯫ ꯄ꯭ꯔꯤꯇꯝ ꯈꯣꯏ ꯌꯨꯝ ꯆꯪꯐꯝꯒ ꯌꯧꯔꯦ꯫ ꯁ꯭ꯋꯥꯏꯁꯦ ꯄ꯭ꯔꯤꯇꯝ ꯈꯣꯏ ꯌꯨꯝ ꯆꯪꯐꯝꯅꯦꯕꯀꯣ꯫ ꯑꯗꯒꯤꯗꯤ ꯁꯣꯝꯗ ꯏꯃꯥ ꯏꯕꯦꯟ ꯆꯠꯅꯔꯤꯁꯦ ꯌꯦꯡꯉꯨ ꯃꯌꯥꯝ꯫ ꯑꯗꯨꯝ ꯌꯦꯡꯕꯤꯔꯣ, ꯃꯩꯇꯩ ꯉꯥꯛꯇꯅꯤ꯫ ꯃꯔꯛ ꯃꯔꯛꯇ ꯑꯁꯥꯃꯤꯁ ꯄꯤꯄꯜꯁꯨ ꯌꯥꯎꯋꯦ꯫ ꯁꯣꯝꯗ ꯑꯩꯒꯤ ꯕ꯭ꯔꯗꯔ ꯃꯤꯂꯟ ꯂꯩꯔꯦ꯫ ꯕ꯭ꯔꯗꯔ ꯃꯤꯂꯟ, ꯍꯥꯏ, ꯍꯥꯏ, ꯍꯥꯏ꯫ ꯑꯗꯨꯒ ꯆꯠꯈꯤꯅꯤ ꯈꯔꯒ꯫ ꯁꯤ ꯃꯤꯜꯒꯁꯦ, ꯁꯦꯃꯥꯡ ꯃꯤꯜꯒꯁꯦ ꯑꯩꯈꯣꯏ ꯃꯩꯇꯩꯒꯤ ꯉꯥꯛꯇꯅꯤ꯫ ꯁꯣꯝ ꯁꯥꯏꯠꯇꯩꯁꯨ ꯃꯩꯇꯩ ꯉꯥꯛꯇꯅꯤ, ꯃꯩꯇꯩ ꯉꯥꯛꯇꯅꯤ ꯁꯤꯁꯤꯡꯁꯦ꯫ बीच बीच में भी असामीज कम्युनिटी पीपल है और ज़्यादा से ज़्यादा मणिपुरी कम्युनिटी पीपल है। ꯑꯗꯨꯒ ꯂꯣꯏꯔꯝꯗꯥꯏ ꯌꯧꯔꯦ꯫ ꯌꯥꯝ ꯁꯥꯡꯕ ꯅꯠꯇꯦ, ꯃꯃꯥꯡ ꯂꯩꯀꯥꯏꯒꯤ ꯑꯩꯈꯣꯏꯒꯤ ꯄꯔꯦꯡ ꯇꯥꯔꯤꯕꯁꯦ ꯍꯥꯏꯕ ꯇꯥꯔꯦ꯫ ꯁꯣꯝ ꯁꯥꯏꯠ, ꯁꯣꯝ ꯁꯥꯏꯠ ꯑꯅꯤꯔꯣꯝꯗꯅꯤꯀꯣ꯫ ꯆꯨꯝ ꯆꯠꯈ꯭ꯔꯣ, ꯆꯨꯝ ꯆꯠꯈ꯭ꯔꯣ꯫ ꯍꯦꯅꯦ, ꯐꯝꯃꯤꯅ ꯑꯗꯨꯝ ꯀꯣꯏꯊꯣꯛꯏꯕ꯫ ꯁ꯭ꯋꯥꯏꯁꯤꯒ ꯂꯣꯏꯔꯦ꯫ ꯁꯤ ꯌꯨꯝꯁꯤꯅ ꯂꯥꯁꯅꯤꯀꯣ, ꯑꯩꯈꯣꯏ ꯃꯩꯇꯩ ꯌꯨꯝꯗ ꯂꯣꯏꯔꯦ꯫ ꯁ꯭ꯋꯥꯏꯗꯒꯤ ꯑꯁꯥꯃꯤꯁ ꯒꯥꯎꯟ ꯁ꯭ꯇꯥꯔꯠ ꯑꯣꯏꯔꯦ꯫ ꯑꯩꯈꯣꯏ ꯑꯗꯨꯝ ꯁꯟꯙꯥꯗꯀꯣ ꯍꯥꯟꯅ ꯁꯤ ꯃꯐꯝꯁꯦ ꯑꯗꯨꯝ ꯀꯣꯏꯕ ꯂꯥꯛꯏ, ꯋꯥꯀꯤꯡ ꯑꯣꯏꯅ ꯑꯗꯨꯝ ꯅꯨꯡꯇꯤꯒꯤ ꯂꯥꯛꯇꯣꯏꯅꯦ ꯑꯩꯈꯣꯏ ꯏꯚꯤꯅꯤꯡ ꯏꯚꯤꯅꯤꯡꯗ꯫ पहले हम लोग यहाँ पे रोज़ इवनिंग वॉक के लिए आते थे और यहाँ से असामीज गांव स्टार्ट। तो यहाँ से सिर्फ असामीज कम्युनिटी पीपल मिलेंगे आप लोगों को। और एक बात बताना चाहता हूँ, असामीज कम्युनिटी पीपल और हम लोग का कम्युनिटी पीपल, सब लोग हम लोग भाई बहन के जैसे रहते हैं। ऐसा नहीं कि वो लोग अदर कास्ट का है, हम लोग अदर कास्ट है, उस तरह का मतलब नहीं है हम लोग के बीच। तो एक ही गांव है मेरे ख्याल से। बस मैंने आप लोग को अच्छे तरह से समझा के दिखाया। ꯍꯥꯏꯕꯗꯤ ꯑꯁꯤꯗꯒꯤ ꯑꯁꯥꯃꯤꯁ ꯈꯨꯟ ꯂꯩꯔꯤꯁꯦ, ꯃꯣꯏ ꯑꯩꯈꯣꯏꯒꯁꯦ ꯌꯥꯝ ꯅꯨꯡꯁꯤꯅ ꯄꯨꯜꯂꯤ ꯍꯥꯏꯕ ꯇꯥꯔꯦ꯫ ꯌꯥꯝ ꯅꯨꯡꯁꯤꯅ ꯄꯨꯟꯅ ꯂꯩꯃꯤꯟꯅꯩ ꯍꯥꯏꯕ ꯇꯥꯔꯦ꯫ ꯍꯧꯖꯤꯛꯀꯤ ꯑꯁꯥꯃꯤꯁ ꯈꯨꯟ ꯇꯥꯔꯤꯁꯦ, ꯃꯁꯤꯒ ꯑꯩꯈꯣꯏ ꯊꯥꯔꯛꯄꯒꯤ ꯃꯇꯥꯡꯗꯨꯅꯤꯀꯣ ꯑꯩꯅ ꯍꯥꯏꯁꯦ꯫ ꯌꯥꯝ ꯅꯨꯡꯉꯥꯏꯈ꯭ꯔꯖꯥꯠꯅꯤ꯫ ꯑꯗꯨ ꯃꯇꯨꯡꯗ ꯑꯩꯈꯣꯏ ꯁ꯭ꯀꯨꯇꯔꯒ ꯊꯧꯕ ꯍꯩꯔ ꯃꯇꯨꯡꯗꯀꯣ, ꯁ꯭ꯀꯨꯇꯔꯁꯦ ꯄꯥꯏꯔꯒꯅꯦ, ꯒꯥꯔꯤ ꯇꯣꯡꯉꯒ ꯑꯩꯈꯣꯏꯅ ꯍꯩꯔ ꯄꯥꯏꯔ ꯂꯥꯛꯇꯣꯏꯅꯤ꯫ ꯁ꯭ꯀꯨꯇꯔꯒ ꯊꯧꯔ ꯈꯨꯟ ꯀꯣꯏꯗꯣꯏꯅꯤ꯫ ꯃꯅꯨꯡꯗ ꯑꯇꯩꯁꯨ ꯎꯠꯂꯛꯀꯦ, ꯑꯇꯩꯁꯨ ꯈꯨꯟ ꯂꯩꯕꯀꯣ꯫ ꯑꯗꯨꯒ ꯑꯩꯈꯣꯏ ꯌꯥꯔꯒꯗꯤ ꯇ꯭ꯔꯦꯟꯒꯤ ꯇ꯭ꯔꯦꯛꯇꯨ ꯎꯠꯂꯛꯀꯦ꯫ ꯑꯩꯈꯣꯏ ꯁꯣꯝꯗꯒꯤ ꯐꯥꯎꯕꯅꯤꯅꯀꯣ꯫ ꯃꯊꯪ ꯃꯊꯪ ꯇꯥꯕ ꯑꯗꯨꯝ ꯂꯣꯏ ꯁꯤꯌꯥꯔ ꯇꯧꯔꯛꯀꯦ꯫ ꯑꯗꯨꯝ ꯉꯁꯤꯗꯤ ꯈꯔ ꯆꯠꯊꯣꯛꯑꯒ ꯃꯦꯗꯥꯝ ꯂꯥꯛꯏꯀꯥꯟꯁꯤꯒ ꯁ꯭ꯀꯨꯇꯤꯁꯨ ꯑꯩ ꯆꯤꯟ ꯊꯤꯕ ꯋꯥꯅꯦꯀꯣ, ꯁ꯭ꯀꯨꯇꯤ ꯇꯣꯡꯗꯧ ꯀꯨꯏꯔꯦꯕ꯫ ꯑꯗꯨꯁꯨ ꯇꯣꯡꯉ ꯅꯨꯡꯉꯥꯏꯕ ꯑꯣꯏꯅ ꯑꯗꯨꯒ ꯃꯌꯥꯝꯗꯁꯨ ꯁꯤꯌꯥꯔ ꯇꯧꯔꯛꯀꯦꯅ ꯕ꯭ꯂꯣꯛꯁꯦ ꯁꯦꯝꯖꯔꯛꯄꯅꯦ꯫ ꯅꯨꯡꯉꯥꯏ ꯅꯨꯡꯉꯥꯏꯇꯦ ꯑꯗꯨꯝ ꯍꯥꯏꯕꯤꯔꯛꯑꯣ ꯃꯌꯥꯝ꯫ ꯁꯣꯝꯗꯅ ꯔꯦꯜꯋꯦ ꯇ꯭ꯔꯦꯛ ꯑꯁꯤꯗꯩ ꯊꯣꯛꯄ ꯍꯧꯔꯦ ꯃꯌꯥꯝ꯫ ꯑꯁꯤ ꯇ꯭ꯔꯦꯟ ꯂꯝꯕꯤꯅꯤ ꯆꯠꯂꯤꯁꯦ꯫ ꯑꯗꯣ ꯑꯩꯈꯣꯏ ꯍꯥꯟꯅꯀꯣ ꯑꯁꯣꯝꯗ ꯍꯧꯖꯤꯛꯁꯨ ꯑꯗꯨꯝ ꯃꯔꯛ ꯃꯔꯛꯇ ꯀꯣꯏꯕ ꯂꯥꯛꯏ ꯍꯥꯏꯕ ꯇꯥꯔꯦ꯫ ꯌꯥꯝ ꯐꯖꯕꯅꯦ ꯃꯐꯝꯈꯩꯁꯦ꯫ ꯑꯗꯨꯒ ꯆꯤꯡꯗꯤ ꯎꯔꯔꯣꯏ ꯑꯩꯈꯣꯏ ꯁꯣꯝꯗꯗꯤ, ꯆꯤꯡꯁꯤꯃꯗꯤ ꯂꯩꯇ꯭ꯔꯦ꯫ ꯂꯥꯞꯇꯒꯤ ꯎꯔꯤꯕꯁꯦ ꯑꯩꯈꯣꯏ ꯅꯥꯒꯥꯂꯦꯟꯒꯤ ꯆꯤꯡꯅꯤ꯫ ꯁꯤꯅ ꯇ꯭ꯔꯦꯟꯒꯤ ꯂꯝꯕꯤꯒꯤ ꯒꯦꯠ ꯑꯃ ꯈꯥ ꯊꯝꯕꯅꯦꯕꯀꯣ꯫ ꯁ꯭ꯋꯥꯏꯁꯦ ꯀꯨꯝꯃꯁꯦ ꯄ꯭ꯔꯤꯇꯝ, ꯑꯗꯨꯒ ꯇ꯭ꯔꯦꯟ ꯂꯝꯕꯤ ꯐꯖꯅ ꯎꯠꯂꯛꯀꯦ꯫ ꯁꯣꯝꯗꯁꯨ ꯈꯨꯟ ꯂꯩꯅꯤ꯫ ꯁꯤ ꯇ꯭ꯔꯦꯟꯒꯤ ꯇ꯭ꯔꯦꯛꯁꯦ ꯂꯥꯟꯕꯒꯅꯦ, ꯑꯁꯤꯗꯩꯁꯤꯒ ꯈꯨꯟ ꯂꯩꯔꯦ꯫ ꯑꯁꯣꯝꯗꯁꯨ ꯂꯣꯏ ꯈꯪꯅ ꯆꯥꯟꯅꯕ ꯉꯥꯛꯇꯅꯤ, ꯃꯌꯥꯝ ꯂꯩ꯫ ꯑꯩꯈꯣꯏ ꯑꯗꯨꯝ ꯀꯣꯏꯕ ꯂꯥꯛꯏ ꯍꯥꯏꯇꯥꯔꯦ꯫ ꯑꯗꯨꯒ ꯑꯩꯈꯣꯏꯒꯤ ꯁꯤꯁꯤꯅ ꯔꯦꯜꯋꯦ ꯇ꯭ꯔꯦꯛꯅꯤ ꯁꯦ ꯃꯌꯥꯝ꯫ ꯁꯤ ꯁꯣꯝꯗꯩ ꯆꯠꯈ꯭ꯔꯒ ꯗꯤꯃꯥꯄꯨꯔ, ꯍꯣꯖꯥꯏ, ꯂꯣꯏ ꯒꯨꯋꯥꯍꯥꯇꯤ ꯂꯣꯏ ꯆꯠꯈ꯭ꯔꯗꯕꯅꯤ ꯁꯤ ꯂꯝꯕꯤꯁꯤꯗꯤ꯫ ꯑꯗꯨꯒ ꯁꯣꯝ ꯁꯥꯏꯠꯇꯅ ꯑꯩꯈꯣꯏꯒꯤ ꯗꯤꯕ꯭ꯔꯨꯒꯔ, ꯇꯤꯟꯁꯨꯀꯤꯌꯥ, ꯂꯤꯗꯨꯒ ꯍꯥꯏꯁꯦ ꯂꯣꯏ ꯁꯣꯝꯗꯩ ꯆꯠꯇꯣꯏꯅꯤꯀꯣ꯫ ꯑꯗꯨꯒ ꯁꯣꯝ ꯁꯥꯏꯠꯇꯅ ꯗꯤꯃꯥꯄꯨꯔ, ꯍꯣꯖꯥꯏ, ꯂꯣꯏꯅ ꯒꯨꯋꯥꯍꯥꯇꯤ ꯆꯦꯟꯅꯤꯁꯦ꯫ ꯁꯣꯝꯒꯤ ꯇ꯭ꯔꯦꯛ ꯂꯦꯐ ꯁꯥꯏꯠ, ꯔꯥꯏꯠ ꯁꯥꯏꯠꯀꯤ ꯃꯔꯝꯗ ꯐꯖꯅ ꯍꯥꯏꯔꯛꯄꯅꯦꯕꯀꯣ꯫ ꯑꯗꯨꯒ ꯃꯁꯤꯅꯤꯁꯦ꯫ ꯁꯤꯗ, ꯁꯤꯁꯦ ꯍꯥꯟꯅ ꯈꯥꯔꯝꯗꯦꯕ, ꯁꯤ ꯍꯧꯖꯤꯛ ꯈꯥꯈꯤꯅꯤ꯫ ꯁꯤ ꯈꯥꯗꯕꯗ ꯑꯦꯛꯁꯤꯗꯦꯟ ꯌꯥꯝ ꯊꯣꯛꯈ꯭ꯔꯦ, ꯌꯥꯝ ꯅꯨꯡꯉꯥꯏ ꯅꯨꯡꯉꯥꯏꯇꯕ ꯊꯧꯗꯣꯛ ꯌꯥꯝ ꯊꯣꯛꯈ꯭ꯔꯦ ꯃꯌꯥꯝ꯫ ꯑꯗꯨꯅ ꯁꯤꯁꯦ ꯈꯥꯈꯤꯕꯗ ꯌꯥꯝ ꯐꯔꯕꯅꯦ꯫ ꯍꯥꯟꯅ ꯈꯥꯕꯤꯔꯝꯃꯒꯗꯤ ꯑꯗꯨꯃꯥꯏꯅ ꯅꯨꯡꯉꯥꯏꯇꯕ ꯊꯧꯗꯣꯛ ꯀꯌꯥ ꯑꯃ ꯊꯣꯛꯄꯤꯔꯝꯃꯔꯣꯏꯅ ꯈꯜꯂꯦ꯫ ꯇ꯭ꯔꯦꯟꯒꯤ ꯂꯝꯕꯤ ꯇ꯭ꯔꯦꯛ ꯎꯠꯄ ꯑꯣꯏꯔꯦ꯫ ꯑꯩ ꯃꯁꯤꯅꯦ꯫ ꯇ꯭ꯔꯦꯟ ꯂꯝꯕꯤ ꯎꯠꯄ ꯂꯣꯏꯔꯒ ꯑꯁꯤꯗ ꯑꯩꯈꯣꯏꯒꯤ ꯒꯣꯔꯁꯦ ꯀꯩ ꯍꯥꯏꯗꯣꯏꯅꯣ ꯈꯪꯗ꯭ꯔꯦ꯫ ꯍꯥꯟꯅ ꯂꯥꯟ ꯁꯣꯛꯅꯕꯗ ꯁꯤꯁꯦ ꯊꯣꯝꯃꯝꯃꯤꯅꯦ꯫ ꯆꯤꯡ ꯃꯆꯥꯗ ꯑꯃꯨꯛ ꯎꯔꯤꯁꯦ, ꯑꯁꯤꯒꯤ ꯇ꯭ꯔꯦꯛꯁꯦ ꯎꯠꯂꯛꯀꯦ꯫ ꯑꯁꯤꯗ ꯑꯩꯈꯣꯏ ꯍꯥꯟꯅ ꯕꯥꯏꯛ ꯈꯪꯗꯦ, ꯁ꯭ꯀꯨꯇꯔ ꯈꯪꯗꯦ, ꯊꯧꯔ ꯂꯥꯛꯑꯒꯀꯣ, ꯃꯌꯥꯏꯗ ꯑꯩꯈꯣꯏ ꯐꯝꯃ ꯄꯣꯊꯥꯏꯕ ꯌꯥꯝ, ꯑꯗꯨ ꯎꯠꯂꯛꯀꯦ꯫ ꯁꯤꯅꯤ ꯃꯌꯥꯝ, ꯑꯩꯈꯣꯏꯒꯤ ꯍꯧꯖꯤꯛꯇ ꯂꯩ, ꯑꯩꯈꯣꯏꯅ ꯎꯠꯂꯝꯃꯤꯗꯨꯅ ꯁꯣꯝꯗ ꯂꯩꯔꯦꯀꯣ, ꯁ꯭ꯋꯥꯏꯗ꯫ ꯑꯗꯨꯗꯒꯤ ꯊꯣꯛꯂꯛꯑꯒ ꯁ꯭ꯋꯥꯏꯁꯤꯒ ꯑꯩꯈꯣꯏꯁꯦ ꯌꯥꯝ ꯐꯝꯃꯒꯀꯣ, ꯁꯨꯝ ꯁꯨꯃꯥꯏꯅ ꯂꯧꯁꯦ ꯑꯇꯩ ꯈꯔꯒ ꯁꯥꯡꯉꯗꯤ ꯐꯖꯕꯅꯦ꯫ ꯁꯤ ꯈꯔ ꯐꯖꯕ ꯍꯧꯔꯦꯀꯣ꯫ ꯅꯠꯇ꯭ꯔ ꯄ꯭ꯔꯤꯇꯝ? ꯁꯤ ꯈꯔ ꯐꯖꯕ ꯍꯧꯔꯦ꯫ ꯐꯝꯃꯒ ꯃꯥꯏꯟꯁꯦ ꯐ꯭ꯔꯦꯁ ꯇꯧꯕ ꯂꯥꯛꯇꯣꯏꯅꯦ ꯑꯩꯈꯣꯏ ꯍꯥꯟꯅ꯫ ꯑꯗꯨꯒ ꯁꯣꯝꯗꯁꯨ ꯑꯩꯈꯣꯏꯒꯤ ꯈꯨꯟ ꯂꯩꯔꯦ, ꯑꯁꯥꯃꯤꯁ ꯈꯨꯟ ꯑꯃ ꯂꯩꯔꯦ꯫ इस तरफ भी असामीज गांव है, बहुत सारा गांव है यहाँ पे। यहाँ से देख के पता नहीं चलेगा आप लोगों को, अंदर में जा जाके दिखाना पड़ेगा। बहुत सारा गांव है। ꯃꯅꯨꯡꯗ ꯌꯥꯝ ꯆꯪ ꯆꯪꯅ ꯈꯨꯟ ꯃꯌꯥꯝ ꯂꯩꯕꯀꯣ꯫ ꯑꯗꯣ ꯑꯩꯈꯣꯏ ꯃꯩꯇꯩꯗꯅꯤ ꯈꯔ ꯁꯣꯔꯣꯛ ꯃꯄꯥꯟꯗ ꯇꯥꯔꯤꯁꯦ꯫ ꯑꯗꯨꯅ ꯃꯣꯏꯅ ꯈꯔꯗꯤ ꯃꯃꯤꯠꯇꯤ ꯅꯨꯡꯉꯥꯏꯖꯗꯕꯅꯤ꯫ ꯑꯩꯈꯣꯏ ꯚꯤꯗꯤꯑꯣ ꯂꯣꯏꯁꯤꯟꯖꯔꯒꯦ ꯃꯌꯥꯝ, ꯃꯊꯪ ꯚꯤꯗꯤꯑꯣꯗ ꯑꯃꯨꯛ ꯊꯦꯡꯅꯔꯁꯤ꯫ ꯄ꯭ꯔꯤꯇꯝ ꯁꯤꯂꯣ꯫ ꯏꯅꯥꯎ ꯄ꯭ꯔꯤꯇꯝꯅꯦ ꯑꯩꯈꯣꯏꯅꯦ ꯚꯤꯗꯤꯑꯣ ꯐꯖꯅ ꯅꯝꯃꯦ, ꯑꯗꯨꯒ ꯔꯤꯜꯁꯁꯨ ꯈꯔ ꯅꯝꯃꯦ꯫ ꯔꯤꯜꯁꯁꯦ ꯑꯩ ꯁꯦꯝꯃꯒ ꯍꯥꯞꯆꯔꯛꯑꯒꯦ꯫ ꯑꯗꯨꯗꯤ ꯕꯥꯏ ꯕꯥꯏ ꯑꯃꯨꯛ ꯇꯧꯔꯒꯦ꯫ तो वीडियो खत्म करते हैं, नेक्स्ट वीडियो में फिर से मिलते हैं। Bye bye.